Jacket sweater 300, 300, 300, 300, 300꯫ ꯏꯁ, ꯄꯣꯁ ꯇꯧꯔꯤꯔꯣ ꯅꯪ? ꯕꯅꯤꯅꯀꯣ, ꯁꯤꯅ ꯏꯅꯥꯎꯅꯨꯄꯤ ꯑꯇꯣꯝꯕꯤꯅꯤ꯫ ꯃꯥ ꯑꯩꯈꯣꯏ ꯃꯥ ꯌꯥꯝ ꯄꯣꯠ ꯂꯩꯊꯔꯛꯑꯕꯅꯤ ꯌꯥꯝ꯫ ꯎꯔꯕ ꯅꯪꯒꯤꯅꯤꯅꯦ ꯑꯩꯁꯨ꯫ ꯑꯗꯨꯒꯨꯝꯕꯒꯤ ꯁꯤ ꯁ꯭ꯋꯦꯇꯔꯁꯦ ꯑꯩꯅ ꯈꯟꯕꯤꯕꯅꯤ꯫ ꯐꯖꯕ꯭ꯔꯥ ꯌꯦꯡꯉꯨ꯫ ꯐꯖꯕ꯭ꯔꯥ ꯌꯦꯡꯉꯨ, ꯄꯥꯝꯃꯕ? ꯌꯦꯡꯉꯦꯅꯦ, ꯐꯖꯔꯕ ꯌꯦꯡꯉꯨ꯫ ꯏꯃꯥ ꯃꯕꯨꯛꯇꯣ ꯀꯩꯗꯧꯅꯣꯅꯦ? ꯍꯥꯏ ꯃꯌꯥꯝ, ꯒꯨꯗ ꯃꯣꯔꯅꯤꯡ꯫ ꯃꯌꯥꯝ ꯇꯨꯝ ꯍꯧꯒꯠꯅꯔꯛꯄꯒꯤ ꯂꯣꯏ ꯐꯝꯅꯔꯤ꯫ ꯃꯃꯥꯅ ꯐꯝ ꯂꯣꯏꯁꯜꯂꯦ, ꯑꯗꯩꯗꯤ ꯏꯅꯦꯝꯕꯣꯛꯅ ꯕ꯭ꯔꯁ ꯇꯧꯔꯦ꯫ ꯑꯩꯗꯤ ꯏꯔꯨ ꯊꯣꯛ ꯂꯣꯏꯗꯅ ꯃꯌꯥꯝ ꯋꯥꯏ ꯇꯩꯕ ꯈꯣꯠꯄ ꯙꯨꯞ ꯊꯥꯕ ꯂꯣꯏꯔꯒ ꯍꯧꯖꯤꯛ ꯆꯥꯛꯈꯨꯝ ꯆꯪꯉꯒꯦ꯫ ꯉꯔꯥꯡꯗꯤꯀꯣ ꯆꯤꯛꯀꯟ ꯊꯣꯡꯕ ꯆꯥꯕ ꯂꯣꯏꯔꯒ ꯑꯩꯒꯤ ꯀꯣꯜ ꯂꯤꯛꯀꯁꯦ ꯂꯣꯏ ꯊꯝꯃꯝꯃꯦ ꯊꯦꯡꯃꯟꯗꯅꯅꯦ꯫ ꯑꯗꯣ ꯍꯧꯖꯤꯛ ꯆꯔꯥꯗ ꯃꯌꯥꯝ ꯑꯩꯈꯣꯏ ꯍꯋꯥꯏ ꯊꯣꯡꯗꯣꯏꯅꯤ꯫ ꯉꯁꯤꯗꯤ, ꯉꯔꯥꯡꯗꯤ ꯖꯨ ꯆꯪꯉꯛꯇ꯭ꯔꯁꯨ ꯉꯁꯤꯗꯤ ꯎꯃꯥꯅꯟꯗ ꯀꯣꯏꯔꯨꯔꯒꯦ ꯃꯌꯥꯝ꯫ ꯑꯗꯨꯅ ꯑꯩꯈꯣꯏ ꯇꯣꯉꯥꯛꯀ ꯆꯥꯗ꯭ꯔꯦꯕꯀꯣ꯫ ꯑꯗꯨꯅ ꯍꯋꯥꯏ ꯑꯃ ꯊꯣꯡꯉꯦ꯫ ꯑꯗꯨꯒꯩꯗꯤ ꯁꯤꯅ ꯕꯗꯥꯝ ꯑꯃ ꯑꯩ ꯃꯦꯠꯂꯒꯦ ꯍꯥꯏꯅ ꯇꯧꯔꯤꯕꯀꯣ꯫ ꯃꯣꯔꯣꯛꯁꯦ ꯇꯥꯎꯔꯦ꯫ ꯑꯗꯨꯒ ꯄꯥꯄꯣꯔ ꯑꯃꯒ ꯇꯧꯔꯒ ꯆꯔꯥ ꯇꯧꯕ ꯂꯣꯏꯔꯦ ꯃꯌꯥꯝ꯫ ꯑꯩꯈꯣꯏ ꯃꯥꯗꯤ ꯆꯥꯛ ꯆꯥꯗꯕꯤꯅ ꯐꯃꯨꯡꯗ ꯐꯝꯃꯤꯁꯦ ꯌꯦꯡꯉꯨ꯫ ꯏꯅꯦꯝꯕꯣꯛ, ꯏꯀꯨꯕꯣꯛ, ꯏꯅꯥꯎꯅꯨꯄꯥ ꯍꯣꯏ ꯃꯣꯏ ꯂꯣꯏꯅ ꯆꯥꯔꯦ꯫ ꯏꯅꯥꯎꯅꯨꯄꯥꯁꯦ ꯍꯧꯖꯤꯛ ꯆꯠꯈꯤꯗꯧꯔꯕꯅꯦꯕ꯫ ꯌꯥꯝ ꯊꯦꯡꯕꯅꯁꯨ ꯂꯣꯏꯔꯦ ꯏꯅꯥꯎꯅꯨꯄꯥꯁꯦ꯫ ꯑꯗꯣ ꯄꯞ ꯄꯞ ꯇꯧꯔꯒ ꯃꯥ ꯆꯠꯈꯔꯦ꯫ ꯃꯥ ꯆꯠꯈ꯭ꯔꯕꯅꯤꯅ ꯑꯩꯈꯣꯏ ꯑꯃꯨꯛ ꯂꯣꯏꯁꯤꯜꯂꯒ ꯆꯠꯇꯣꯏꯅꯦꯕ꯫ ꯄꯨꯡ 9ꯗꯗꯤ ꯏꯅꯥꯎꯅꯨꯄꯥꯁꯦ ꯊꯣꯛꯏꯅꯤ꯫ ꯍꯧꯖꯤꯛꯁꯦ ꯄꯨꯡ 9:30꯫ ꯑꯩꯈꯣꯏꯁꯨ ꯁꯨꯝ ꯂꯣꯏꯁꯤꯜꯂꯣꯏꯔꯒ ꯑꯗꯨꯝ ꯊꯣꯛꯑꯅꯤ꯫ ꯃꯥ ꯑꯩꯈꯣꯏꯒꯤ ꯔꯦꯄꯤꯗꯣꯗꯣ ꯕꯥꯏꯛꯇꯣ ꯆꯠꯈ꯭ꯔꯦ꯫ ꯑꯩꯈꯣꯏ ꯁꯣꯅꯨ ꯂꯣꯏꯁꯤꯟꯕꯁꯨ ꯂꯣꯏꯔꯦ ꯃꯌꯥꯝ꯫ ꯑꯩꯈꯣꯏꯁꯨ ꯂꯣꯏ ꯂꯣꯏꯁꯤꯟꯕ ꯂꯣꯏꯔꯦ꯫ ꯆꯔꯥ ꯋꯥꯟ ꯂꯣꯏ ꯈꯣꯠꯇꯅ ꯃꯌꯥꯝ ꯍꯧꯖꯤꯛ ꯂꯣꯏꯁꯤꯜꯂꯒ ꯀꯨꯝꯊꯔꯛꯑꯦ꯫ ꯑꯗꯣ ꯃꯈꯥꯗ ꯏꯅꯦꯝꯕꯣꯛ ꯍꯣꯏ, ꯃꯃꯥ ꯍꯣꯏ ꯂꯩ꯫ ꯑꯩꯅ ꯐꯣꯇꯣ ꯅꯝꯕꯤꯒꯦ ꯍꯥꯏꯕ꯫ ꯑꯩꯈꯣꯏ ꯃꯄꯥ ꯂꯣꯏꯁꯤꯜꯍꯧꯔꯦ꯫ ꯑꯗꯨꯒ ꯎꯕꯦꯔ ꯕꯨꯛ ꯇꯧꯈ꯭ꯔꯦ꯫ ꯑꯩꯈꯣꯏ ꯃꯥ ꯍꯣꯏ ꯌꯦꯡꯍꯜꯂꯒꯦ ꯃꯌꯥꯝ꯫ ꯄꯨꯔꯨꯗꯤ? ꯍꯥ? मैं तो एकदम हीरो है। ꯑꯩꯈꯣꯏ ꯏꯅꯦꯝꯕꯣꯛꯀꯤ ꯃꯁꯝ ꯐꯥꯅꯕ ꯁ꯭ꯋꯦꯇꯔ, ꯑꯗꯩꯗꯤ ꯂꯣꯏꯅ ꯗ꯭ꯔꯦꯁ ꯃꯦꯆꯤꯡ ꯌꯦꯡꯉꯨ꯫ ꯏꯅꯦꯝꯕꯣꯛ ꯃꯦꯆꯤꯡ ꯇꯧꯕ ꯍꯩ꯫ ꯑꯩꯈꯣꯏ ꯃꯥꯅ ꯀꯔꯤꯝ ꯐꯤꯒ ꯄꯨꯔꯛꯇꯦꯕ꯫ 3041꯫ 3041꯫ ꯑꯗꯨꯗꯤ ꯃꯥꯔꯀꯦꯠꯇ ꯂꯩꯔꯦ꯫ ꯇꯞꯅ ꯊꯣꯛꯑꯁꯤꯔꯥ? ꯑꯣ, ꯒꯥꯔꯤ ꯂꯥꯛꯑꯦ꯫ ꯃꯊꯛꯇ ꯎꯐꯨꯟ ꯅꯠꯇꯅꯤ꯫ ꯑꯩ ꯒꯥꯔꯤ ꯒꯥꯔꯤ ꯎꯕꯗ ꯏꯁꯥ ꯅꯨꯡꯉꯥꯏꯇꯦ, ꯀꯃꯥꯏꯅ ꯇꯧꯗꯣꯏꯅꯣ ꯈꯪꯗꯦ꯫ ꯍꯥ? ꯎꯐꯨꯜꯅꯦꯕ ꯑꯗꯨꯅꯤ꯫ ꯑꯩꯈꯣꯏꯁꯨ ꯆꯠꯂꯁꯤꯔꯥ? ꯍꯥ? ꯃꯦꯂꯥ ꯇꯧꯔꯤ ꯁꯤꯗ ꯃꯌꯥꯝ꯫ ꯑꯗꯣ ꯁꯤꯗꯒꯤ ꯇꯤꯀꯦꯠ ꯀꯛꯀꯅꯤ ꯍꯥꯏ ꯅꯠꯇꯦꯔꯣ? ꯑꯩꯈꯣꯏꯅ ꯕꯥꯏꯛꯇ ꯂꯥꯛꯑꯕꯅꯤꯅ, ꯍꯥ? ꯍꯥꯟꯅ ꯁꯤꯒꯩ ꯊꯥꯔꯝꯃꯦꯕ, ꯏꯁꯤꯡ ꯆꯥꯎꯕ ꯃꯇꯝꯗ, ꯏꯁꯤꯡ ꯂꯤꯊꯈ꯭ꯔꯦꯗꯅ꯫ ꯑꯗꯨ ꯃꯇꯨꯡ ꯃꯃꯥꯡꯗ ꯊꯥꯔꯝꯃꯦ꯫ ꯍꯣꯏꯅꯦ, ꯃꯃꯥꯡꯗꯁꯨ ꯑꯩꯈꯣꯏ ꯂꯥꯛꯄ ꯃꯇꯝꯗ ꯀꯩꯅꯣ ꯇꯧꯔꯤꯗꯨꯗꯤ꯫ ꯃꯌꯥꯝ ꯒꯥꯔꯤ ꯑꯥꯗ ꯂꯦꯞꯄꯤꯔꯝꯃꯦ ꯑꯩꯈꯣꯏꯗ꯫ ꯃꯈꯣꯡꯅ ꯂꯥꯛꯑꯦ, ꯃꯃꯥꯡ ꯘꯥꯠꯇ ꯊꯝꯕꯤꯔꯝꯃꯤ ꯃꯥꯜꯂꯦ꯫ ꯃꯃꯥꯡ ꯘꯥꯠꯇ ꯊꯝꯕꯤꯔꯝꯃꯦ꯫ ꯉꯁꯥꯏꯗ ꯈꯔ ꯆꯠꯇ ꯌꯥꯔꯣꯏ꯫ ꯐꯣꯟꯗꯣ ꯍꯥꯏꯅꯒꯦ ꯍꯥꯏꯅ ꯂꯥꯛꯑꯒ ꯃꯥ ꯑꯗꯨꯒ ꯊꯝꯈ꯭ꯔꯦ꯫ ꯆꯠꯂꯣ, ꯆꯠꯂꯣ, ꯈꯣꯡ ꯆꯠꯂꯣ꯫ ꯈꯣꯡꯅ ꯆꯠꯇꯣꯏꯅꯤ ꯀꯨꯕ꯫ ꯎꯃꯥꯅꯟꯗ ꯃꯟꯗꯤꯔ ꯆꯠꯅꯕꯒꯤ ꯑꯁꯤꯒꯤ ꯘꯥꯠꯁꯤꯒꯗꯒꯤ ꯂꯣꯟꯁꯁꯦ ꯇꯣꯡꯕ ꯃꯊꯧ ꯇꯥꯏ꯫ ꯃꯃꯥꯡꯗꯁꯨ ꯁꯤꯒꯤ ꯘꯥꯠꯁꯤꯒꯗꯒꯤ ꯇꯣꯡꯉꯤꯅꯦ ꯃꯌꯥꯝ, ꯑꯗꯨꯕꯨ ꯑꯩꯈꯣꯏ ꯑꯃꯨꯛ, ꯍꯥꯏꯗꯤ ꯑꯥꯗ ꯑꯗꯨꯝ ꯃꯃꯥꯡꯗ ꯂꯦꯞꯄꯨꯔꯦꯕ꯫ ꯑꯗꯨꯁꯨ ꯑꯃꯨꯛ ꯍꯪꯅꯔꯒ ꯁꯤꯒꯗꯒꯤ ꯊꯥꯏ ꯍꯥꯏꯕꯅ ꯁꯤꯒꯗ ꯂꯥꯛꯑꯦ꯫ ꯁꯤꯒꯗꯒꯤ ꯇꯣꯡꯗꯣꯏꯕꯅꯦ ꯂꯣꯟꯁꯁꯦꯅꯦ꯫ ꯑꯗꯨꯒ ꯑꯩꯈꯣꯏꯒꯤ ꯂꯣꯟꯁꯁꯤꯁꯨ ꯀꯩꯗꯧꯏ, ꯁꯔꯀꯥꯔꯤꯒꯤ ꯇꯣꯡꯍꯧꯗꯗꯅꯀꯣ, ꯃꯣꯏ ꯗꯂꯥꯜ ꯃꯔꯛꯇ ꯀꯩꯅꯣ ꯇꯧꯕꯅꯅꯦ, ꯃꯃꯥꯡꯗ ꯂꯥꯛꯑꯝꯕꯗꯨꯗꯤ, ꯑꯩꯒꯤ ꯃꯃꯥꯡꯗꯁꯨ ꯚꯤꯗꯤꯑꯣ ꯌꯥꯎꯕꯗꯨꯗꯤ ꯃꯌꯥꯝ ꯁꯔꯀꯥꯔꯤꯒꯤ ꯂꯣꯟꯁꯇ ꯇꯣꯡꯉꯦꯕꯀꯣ, ꯑꯗꯨꯅ ꯂꯨꯄꯥ 30 30ꯔ ꯃꯤ ꯑꯃꯗ ꯑꯗꯨꯝ ꯇꯥꯏ꯫ ꯑꯗꯣ ꯑꯁꯤꯁꯤꯒꯗꯅ ꯃꯣꯏꯅ ꯗꯂꯥꯜ ꯑꯃꯅ ꯐꯥꯔꯦ, ꯌꯥꯡꯅ ꯊꯨꯡꯗꯣꯏꯅꯤꯁꯦ, ꯇꯣꯡꯉꯁꯤ, ꯆꯠꯁꯤ ꯂꯥꯛꯑꯣ, ꯆꯠꯁꯤ ꯂꯥꯛꯑꯣ ꯍꯥꯏꯅ ꯂꯥꯛꯑꯦ꯫ ꯑꯗꯨꯒꯅꯦ, ꯃꯣꯏꯒꯤ ꯂꯣꯟꯁꯁꯦ ꯑꯩꯈꯣꯏꯒꯤ ꯁꯨꯝ ꯄ꯭ꯔꯥꯏꯚꯦꯠꯀꯤ ꯍꯥꯏꯔꯗ꯭ꯔꯥ ꯀꯩꯅꯣ ꯈꯪꯗꯦ, ꯑꯗꯨ ꯍꯪꯒꯠ ꯍꯟꯗ ꯂꯨꯄꯥ 100 100 ꯂꯧꯔꯦ ꯃꯌꯥꯝ꯫ ꯑꯗꯣ ꯂꯥꯞꯁꯨ ꯂꯥꯞꯄꯅ ꯂꯣꯏꯔꯦ, ꯎꯐꯨꯟ ꯑꯃ, ꯑꯩꯈꯣꯏꯒꯤ ꯂꯩꯉꯣꯏꯁꯤꯡꯁꯤꯅ ꯑꯃꯅꯦ ꯃꯈꯥꯁꯤꯗ ꯂꯣꯏꯔꯦ꯫ ꯑꯗꯣ ꯌꯧꯗꯤ ꯌꯧꯔꯦ, ꯑꯗꯨꯁꯨ ꯖꯍꯥ ꯑꯣꯏꯔꯁꯨ ꯑꯗꯨꯝ ꯇꯣꯡꯉꯦ꯫ ꯑꯩꯈꯣꯏ ꯃꯄꯥꯅ ꯑꯃꯨꯛ ꯁꯣꯝꯗ ꯑꯀꯣꯝ ꯍꯪꯕ ꯆꯠꯂꯨꯔꯤꯕꯅꯦ, ꯑꯗꯣ ꯊꯥꯒꯠꯈ꯭ꯔꯦꯕ ꯑꯩꯈꯣꯏꯒꯤ ꯁꯔꯀꯥꯔꯤꯒꯤ ꯂꯣꯟꯁꯇꯨꯗꯤ꯫ ꯑꯗꯨꯁꯨ ꯑꯗꯨꯝ ꯇꯥꯡꯁꯨ ꯇꯥꯡꯅ ꯑꯗꯨꯝ ꯁꯤ ꯇꯣꯡꯉꯦ꯫ ꯑꯩꯈꯣꯏ ꯄꯔꯨꯒꯤꯗꯤ ꯂꯧꯗ꯭ꯔꯦ, ꯑꯩꯈꯣꯏ ꯇꯔꯨꯛꯀꯤ ꯂꯨꯄꯥ 600 ꯂꯧꯈꯔꯦ ꯍꯪꯒꯠ ꯍꯟꯗꯥꯒꯤ ꯂꯣꯟꯁꯀꯤ ꯚꯔꯥꯁꯤꯅꯦ꯫ ꯁꯔꯀꯥꯔꯤ ꯕꯣꯠꯅꯗꯤ ꯆꯥꯎꯕꯗꯤ ꯍꯦꯜꯂꯦ, ꯃꯊꯛꯇꯁꯨ ꯃꯈꯥꯗꯁꯨ ꯃꯤꯁꯨ ꯌꯥꯝ ꯌꯥꯝꯃꯦ꯫ ꯑꯗꯣ ꯑꯁꯤꯁꯤꯗꯤ ꯑꯗꯨꯝ ꯚꯔꯥꯁꯨ ꯍꯦꯟꯕꯅ ꯇꯧꯔꯤꯔꯥ ꯈꯪꯗꯦ, ꯃꯤ ꯌꯥꯝꯗꯤ ꯌꯥꯝꯗꯦꯕ, ꯃꯤ ꯀꯣꯝꯃꯦ꯫ ꯑꯗꯩꯗꯤ ꯅꯥꯟꯕꯨꯗꯤ ꯅꯥꯜꯂꯦ, ꯃꯊꯛꯁꯨ ꯀꯩꯁꯨ ꯐꯖꯅꯅꯦ꯫ ꯑꯗꯣ ꯑꯩꯈꯣꯏ ꯄꯔꯨꯅ ꯐꯟꯅꯒ ꯍꯤꯞꯄꯤꯁꯦ ꯌꯦꯡꯉꯣ꯫ ꯏꯅꯦꯝꯕꯣꯛꯅ ꯍꯥꯏꯌꯦ, ꯃꯥꯅ ꯑꯗꯨꯝ ꯃꯤ ꯑꯃꯒꯤ ꯀꯜꯂꯦꯅ ꯍꯥꯏꯔꯤ꯫ ꯃꯀꯨꯗꯣ ꯄꯤꯔꯛꯑꯣ꯫ ꯃꯅꯝ ꯅꯝꯊꯤꯕ ꯃꯌꯥꯝ ꯂꯥꯛꯄꯁꯦ, ꯁꯤꯅ ꯃꯅꯝ ꯍꯥꯠꯂꯦꯕ꯫ ꯁꯦꯁꯀꯨꯝꯕꯗꯣ꯫ ꯏꯟꯖꯥꯡꯗꯨꯔꯣ? ꯀꯔꯝꯕ ꯃꯇꯝꯗ? ꯄꯔꯨ꯫ ꯍꯣꯔꯦꯟ ꯅꯣꯏ ꯌꯦꯡꯅꯕ ꯗ꯭ꯔꯃꯥꯁꯦ ꯌꯦꯡ ꯂꯣꯏꯔꯦ ꯍꯧꯖꯤꯛ꯫ ꯆꯖꯤꯛ꯫ ꯐꯖꯕꯅꯤ ꯃꯌꯥꯝ, ꯃꯐꯝꯁꯦ ꯌꯧꯗꯤ ꯌꯧꯁꯜꯂꯦ ꯑꯩꯈꯣꯏꯁꯨ꯫ ꯄꯣꯠ ꯊꯥꯗꯣꯛꯈ꯭ꯔꯦ꯫ यहाँ पे फोड़ना है। कब फोड़ना है बोलो तो? हाँ? कब फोड़ना है? यहाँ पे फोड़ना है, कब फोड़ना है? बोलो। हाँ? हाँ, वही तो ना। ꯑꯥꯗ ꯂꯩꯕꯅꯤ, ꯃꯊꯛꯇꯁꯨ꯫ ꯉꯝꯕꯅꯤꯅ ꯀꯩꯅꯣ ꯇꯧꯔꯤꯅꯦꯕ꯫ ꯑꯩꯈꯣꯏ ꯃꯥ ꯌꯦꯡꯉꯨ꯫ ꯄꯣꯊꯥ ꯄꯣꯊꯥꯅ ꯑꯩꯈꯣꯏ ꯏꯅꯦꯝꯕꯣꯛꯇꯤ ꯀꯥꯈꯠꯂꯤ꯫ ꯏꯁ, ꯁꯣꯔ ꯃꯄꯤꯒ ꯍꯣꯜꯂꯤ꯫ ꯍꯦ, ꯍꯦ, ꯍꯥꯏꯅꯦ ꯑꯩꯈꯣꯏ ꯃꯥ꯫ ꯁꯤꯗ, ꯀꯩꯗꯧꯔꯒꯦ ꯄꯔꯨ? ꯄꯣꯊꯥ ꯄꯣꯊꯥꯅ ꯃꯊꯛꯇꯤ ꯌꯧꯔꯛꯑꯦ ꯃꯌꯥꯝ꯫ ꯑꯗꯣ ꯃꯃꯥꯡꯗꯁꯨ ꯑꯩꯗꯤ ꯂꯥꯛꯑꯝꯃꯕꯅꯤꯅ ꯑꯩꯅ ꯃꯃꯥꯡꯗ ꯊꯝꯕ ꯁꯦꯟꯗꯜꯒ ꯗꯨꯀꯥꯟꯁꯤꯒꯗꯅꯦ ꯂꯩꯁꯨ ꯌꯣꯜꯂꯦ, ꯑꯗꯨꯝ ꯈꯣꯡꯎꯞꯁꯨ ꯊꯝꯃꯝꯕ ꯌꯥꯕ꯫ ꯁꯤ ꯗꯨꯀꯥꯟꯁꯤꯗ ꯑꯩꯈꯣꯏ ꯃꯥ ꯏꯀꯨꯕꯣꯛ ꯂꯣꯏ ꯁꯦꯟꯗꯜ ꯂꯧꯊꯣꯛꯑꯦ, ꯑꯗꯨꯒ ꯈꯨꯠ ꯍꯥꯝꯗꯣꯛꯑꯒ ꯁꯤꯗꯒꯤ ꯂꯩꯁꯦ ꯄꯨꯔꯒ ꯏꯅꯦꯝꯕꯣꯛꯇꯤ ꯀꯥꯈꯠꯈ꯭ꯔꯦ, ꯑꯩꯈꯣꯏ ꯃꯥꯁꯨ ꯂꯩ ꯑꯃ ꯂꯧꯔꯦ, ꯑꯗꯨꯒ ꯂꯥꯏ ꯈꯨꯔꯝꯃꯨꯔꯅꯤ꯫ ꯅ꯭ꯌꯨ ꯌꯔꯒꯤ ꯖꯨꯗ ꯑꯣꯏꯔꯦ, ꯄꯥꯔꯛꯇ ꯑꯣꯏꯔꯦ, ꯃꯟꯗꯤꯔꯗ ꯑꯣꯏꯔꯦ, ꯃꯌꯥꯝ ꯃꯤ ꯈꯨꯇꯤꯟꯁꯤꯗꯤ ꯍꯥꯏ ꯀꯥꯟꯅꯗ꯭ꯔꯦꯕꯣ, ꯃꯤ ꯁꯥꯊꯤꯅ ꯇꯤꯜꯂꯦ꯫ ꯑꯗꯣ ꯍꯧꯖꯤꯛꯁꯦ ꯂꯥꯏ ꯈꯨꯔꯨꯝꯕꯒꯤ ꯂꯥꯏꯟꯗ ꯂꯦꯡꯉꯨꯗꯣꯏꯅꯤ꯫ ꯁꯤꯅ ꯃꯟꯗꯤꯔ ꯑꯆꯧꯕꯅꯦꯕꯀꯣ, ꯑꯁꯤꯗꯅ ꯑꯒꯔꯕꯇꯤ ꯙꯨꯞ ꯀꯠꯄ꯫ ꯑꯗꯣ ꯁꯣꯝꯗꯁꯨ ꯃꯟꯗꯤꯔ, ꯑꯩꯈꯣꯏ ꯃꯦꯟ ꯃꯟꯗꯤꯔꯗꯤ ꯁꯣꯝꯗ ꯂꯩꯔꯦ, ꯑꯗꯨꯒ ꯃꯦꯟ ꯃꯟꯗꯤꯔꯗ ꯂꯥꯏꯟ ꯂꯦꯡꯉꯤꯕꯁꯦ ꯌꯦꯡꯉꯣ, ꯑꯩꯈꯣꯏ ꯏꯅꯦꯝꯕꯣꯛꯅ ꯃꯤ ꯃꯅꯤꯡꯗ ꯃꯌꯥꯏꯗ ꯕꯠ ꯂꯥꯎ ꯆꯪꯁꯤꯜꯂꯦ꯫ ꯃꯅꯤꯡꯒꯤ ꯃꯤꯁꯨ ꯉꯥꯡꯕꯤꯔꯛꯇꯕ ꯂꯥꯏꯕꯛ ꯐꯩ꯫ ꯑꯩꯈꯣꯏ ꯑꯗꯨꯝ ꯏꯅꯦꯝꯕꯣꯛꯅ ꯃꯔꯛꯇꯒꯤ ꯂꯥꯏꯟꯁꯤꯗ ꯆꯪꯉꯝꯗꯕ ꯇꯥꯔꯗꯤꯕ, ꯅꯨꯡꯗꯥꯡ ꯌꯧꯒꯅꯤ ꯑꯩꯈꯣꯏ ꯂꯥꯏ ꯈꯨꯔꯨꯝ ꯂꯣꯏꯅ ꯊꯣꯛꯂꯛꯄꯗꯅꯦ꯫ ꯑꯗꯨꯐꯥꯎ ꯃꯤ ꯈꯨꯇꯤꯟꯁꯤꯗꯤ ꯍꯥꯏ ꯀꯥꯟꯅꯗ꯭ꯔꯦ ꯃꯌꯥꯝ꯫ ꯑꯩꯈꯣꯏꯗꯤ ꯆꯪꯗ꯭ꯔꯦ, ꯑꯩꯗꯤ ꯈꯨꯔꯨꯝꯃꯨꯔꯕꯅꯤꯅ꯫ ꯑꯗꯣ ꯏꯅꯦꯝꯕꯣꯛꯀ ꯃꯃꯥꯒ ꯃꯅꯨꯡ ꯆꯪꯅ ꯈꯨꯔꯨꯝꯃꯨꯔꯦꯕ꯫ ꯑꯗꯣ ꯑꯗꯨꯝ ꯑꯩꯈꯣꯏ ꯃꯄꯥꯟꯗ, ꯃꯃꯥꯡ ꯂꯥꯛꯄꯗ ꯃꯄꯥꯟꯒꯁꯦ ꯈꯨꯔꯨꯝꯃꯛꯇꯦꯕꯀꯣ꯫ ꯁꯨꯝ ꯂꯥꯞ ꯂꯥꯞꯅ ꯑꯗꯨꯝ ꯈꯨꯔꯨꯝꯃ ꯆꯠꯂꯦ꯫ ꯃꯅꯨꯡꯗꯇ ꯑꯗꯨꯝ ꯃꯇꯝ ꯆꯪꯈꯤꯕꯅꯅꯦ, ꯃꯦꯟ ꯃꯟꯗꯤꯔꯁꯤꯗꯒꯤ ꯈꯨꯔꯨꯝꯕꯗꯅꯦ꯫ ꯑꯗꯨꯅ ꯑꯩꯈꯣꯏ ꯃꯄꯥꯟ ꯑꯁꯤꯗ ꯃꯄꯥꯟ ꯃꯄꯥꯟꯗ ꯂꯩꯕꯁꯦ ꯄꯩꯁꯥ ꯊꯥꯗꯔ ꯊꯥꯗꯔ ꯈꯨꯔꯨꯝꯃꯦ꯫ ꯑꯩꯈꯣꯏ ꯄꯔꯨꯁꯨ ꯁꯤꯡꯖꯨꯒ ꯅꯝꯃꯦ꯫ ꯂꯩꯕ꯭ꯔꯣ, ꯂꯩꯕ꯭ꯔꯣ? बच्चा के? ꯂꯥꯏꯗ ꯀꯠꯂꯝꯗꯣꯏꯔꯥ? ꯂꯥꯏ ꯀꯠꯂꯝ, बचा के रखा है। मम्मी के लिए दे, मम्मी को जो। नखुद दे तो लो। मेरे जो। ꯑꯁꯤ ꯎꯔꯕ? ꯁꯤ ꯂꯥꯛꯄ ꯂꯧ, ꯁꯤ ꯂꯥꯛꯄ ꯂꯧ꯫ ꯑꯁꯤ ꯑꯂꯦꯞꯄꯁꯦ ꯂꯦꯞꯄꯗꯤ꯫ ꯅꯥꯏꯕ꯫ ꯌꯥꯗꯤ ꯌꯥꯏ꯫ ꯁꯤ ꯌꯣꯠꯀꯤ ꯑꯣꯏꯔꯅꯤ ꯁꯤ꯫ ꯌꯧꯗꯤ ꯌꯧꯔꯦ ꯃꯣꯏ ꯂꯥꯏꯟꯁꯦ ꯇꯞꯇꯅ꯫ ꯊꯣꯡꯖꯤꯟ ꯁꯦꯠꯂꯦ ꯇꯞꯇꯅ ꯃꯣꯏ ꯂꯥꯏꯟꯁꯦ ꯃꯃꯥꯡ ꯀꯥꯖꯔꯦ꯫ ꯏꯁ, ꯃꯣꯏ ꯍꯦꯛ ꯌꯧꯕ ꯊꯤꯡꯈ꯭ꯔꯦ꯫ ꯄꯨꯡ 1ꯃꯨꯛ ꯇꯥꯔꯦꯕ ꯃꯌꯥꯝ, ꯑꯗꯣ ꯏꯁꯣꯔꯒꯤ ꯚꯣꯛ ꯆꯜꯂꯤ ꯃꯥꯜꯂꯦ, ꯂꯣꯏꯅ ꯒꯦꯠ ꯕꯟ ꯇꯧꯁꯜꯂꯦꯕꯀꯣ꯫ ꯑꯗꯨꯒ ꯑꯩꯈꯣꯏꯒꯤ ꯒꯥꯏꯒꯨꯝ ꯌꯩꯗꯅ, ꯑꯗꯩ ꯙꯣꯜꯒ ꯌꯩꯗꯅꯅꯦ, ꯁꯨꯃꯥꯏꯅ ꯃꯌꯥꯝ ꯀꯩꯅꯣ ꯇꯧꯔꯤ, ꯄꯟꯗꯤꯠꯅ ꯂꯥꯏꯒ ꯁꯣꯜꯂꯒꯅꯦ, ꯑꯗꯨꯅ ꯒꯦꯠ ꯕꯟ ꯑꯣꯏ ꯂꯩꯔꯦ꯫ ꯑꯗꯩꯗꯤ ꯃꯃꯥꯒ ꯏꯅꯦꯝꯕꯣꯛꯀ ꯃꯣꯏ ꯈꯨꯔꯝꯃꯦ꯫ ꯑꯗꯨꯒ ꯊꯦꯡꯉꯦ, ꯍꯧꯖꯤꯛꯁꯦ ꯄꯨꯡ 3ꯃꯨꯛ ꯇꯥꯔꯦ ꯃꯌꯥꯝ꯫ ꯑꯩꯈꯣꯏ ꯍꯧꯖꯤꯛ ꯍꯜꯂꯅꯤ, ꯑꯗꯨꯒ ꯐꯦꯟꯁꯤ ꯕꯖꯥꯔ ꯆꯪꯗꯣꯏꯅꯤ꯫ ꯃꯅꯨꯡꯗꯗꯤ ꯑꯒꯔꯕꯇꯤ ꯗꯤꯌꯥꯁꯦ ꯊꯥꯜꯍꯟꯗꯕꯅꯤꯅ ꯃꯌꯥꯝ ꯃꯄꯥꯟꯗ ꯊꯥꯜꯂꯦ꯫ ꯑꯩꯈꯣꯏ ꯃꯥꯅ ꯇꯞꯃꯟꯗꯅꯕꯀꯣ, ꯑꯩꯈꯣꯏ ꯃꯄꯥꯒ ꯃꯣꯏ ꯑꯅꯤ ꯆꯪꯅ ꯑꯒꯔꯕꯇꯤꯒ ꯆꯨꯔꯒ ꯈꯨꯔꯝꯃꯦ, ꯑꯗꯨꯒ ꯑꯩꯈꯣꯏ ꯆꯠꯂꯅꯤ꯫ ꯉꯁꯥꯏ ꯈꯣꯡꯎꯞ ꯊꯝꯃꯝꯕ ꯗꯨꯀꯥꯟꯗꯣ ꯑꯃꯨꯛ ꯆꯪꯉꯒ ꯃꯌꯥꯝ ꯑꯩꯈꯣꯏ ꯈꯣꯡꯎꯞ ꯎꯞꯁꯜꯂꯦ, ꯑꯗꯨꯒ ꯃꯈꯥ ꯀꯨꯝꯊꯔꯒ ꯍꯤ ꯉꯥꯏꯔꯨꯔꯅꯤ, ꯕꯣꯠꯇꯣ꯫ ꯑꯩꯈꯣꯏ ꯃꯥ ꯁꯛꯐꯝ ꯂꯣꯏꯔꯦ꯫ ꯂꯥꯛꯄꯗꯅ ꯌꯥꯝ ꯊꯥꯞꯅ ꯂꯥꯛꯑꯦ, ꯃꯐꯝ ꯃꯔꯥꯡ ꯈꯪꯗ꯭ꯔꯕꯅꯤꯅꯅꯦ꯫ ꯑꯗꯣ ꯍꯧꯖꯤꯛꯇꯤ ꯄꯨꯔꯥ ꯐꯦꯟꯁꯤ ꯕꯖꯥꯔ ꯂꯩꯕꯁꯤꯒꯤ ꯃꯄꯥꯁꯤꯗ ꯑꯩꯈꯣꯏ ꯀꯥꯈꯠꯂꯨꯔꯦ꯫ ꯁꯤꯒꯗ ꯂꯩꯔꯦ꯫ ꯍꯧꯖꯤꯛꯁꯦ ꯀꯣꯏꯅ ꯑꯃꯨꯛ ꯂꯥꯛꯇ ꯌꯥꯔꯣꯏ, ꯃꯌꯥꯏꯗ ꯀꯩꯅꯣ ꯂꯩꯕꯅꯤꯅꯅꯦ꯫ ꯑꯗꯣ ꯃꯊꯛꯁꯦ ꯀꯥꯈꯠꯂꯒ ꯑꯩꯈꯣꯏ ꯁꯣꯝꯗ ꯑꯃꯨꯛ ꯂꯥꯟꯊꯣꯛꯑꯒ ꯐꯦꯟꯁꯤ ꯕꯖꯥꯔꯗꯩ ꯐꯤꯔꯣꯜ ꯈꯔ ꯌꯦꯡꯉꯅꯤ꯫ ꯁꯣꯔꯣꯛ ꯋꯥꯡꯃꯗꯤ ꯂꯥꯟꯊꯣꯔꯛꯑꯦ ꯃꯌꯥꯝ, ꯑꯗꯨꯒ ꯄꯨꯡ 3ꯃꯨꯛ ꯇꯥꯁꯜꯂꯛꯑꯕꯅꯤꯅ ꯆꯥꯛ ꯂꯥꯝꯅꯔꯦꯕ꯫ ꯑꯉꯥꯡꯒꯁꯦ ꯂꯣꯏ ꯄꯠꯊꯔꯦ꯫ ꯑꯗꯨꯅ ꯑꯩꯈꯣꯏ ꯃꯄꯥꯅ ꯑꯦꯒ ꯔꯣꯜ ꯆꯥꯔꯁꯦ ꯍꯥꯏꯅ ꯑꯦꯒ ꯔꯣꯜꯒꯤ ꯗꯨꯀꯥꯟꯁꯤꯒꯤ ꯃꯃꯥꯡꯁꯤꯗ ꯂꯦꯞꯄꯔꯦ꯫ ꯅꯪ ꯑꯩ ꯆꯥꯔꯣꯏ, ꯀꯨꯕ꯫ ꯑꯩ ꯆꯥꯅꯤꯡꯗꯦ, ꯆꯧ, ꯑꯁꯦꯡꯕ꯫ ꯏꯃꯥ ꯀꯥꯏ? ꯐꯖꯗꯦꯗ꯫ ꯃꯅꯨꯡ ꯆꯪꯉꯣ, ꯃꯅꯨꯡ ꯆꯪꯉꯣ, ꯃꯅꯨꯡ ꯆꯪꯉꯣ꯫ हाँ, 300, 300, 300, 300। हाँ, जैकेट स्वेटर 300, 300, 300, 300, 300। ꯃꯅꯤꯡꯗꯒ ꯀꯩꯅꯣ ꯇꯧ꯫ Wholesale rate, wholesale rate, 300, 300। ꯍꯣꯏꯅꯦ, ꯑꯗꯨꯃꯥꯏ ꯃꯑꯣꯡꯅꯤꯅꯦ ꯏꯪꯊꯝꯊꯥꯗ꯫ ꯄꯥꯝꯕ꯭ꯔꯥ ꯌꯦꯡꯍꯜꯂꯣ, ꯖꯤꯂꯤ ꯍꯣꯏꯗ꯫ ꯁꯤꯗꯤ ꯌꯦꯡꯉꯣ, ꯁꯤꯗꯤ ꯌꯦꯡꯉꯣ꯫ ꯁꯤꯗꯤ ꯆꯥꯎꯋꯦ꯫ ꯑꯗꯨ ꯐꯖꯗꯦꯗ꯫ ꯐꯖꯕ꯭ꯔꯥ ꯁꯤꯕꯨ? ꯃꯝꯃꯦ ꯃꯌꯥꯝ, ꯍꯧꯖꯤꯛ ꯑꯩꯈꯣꯏ ꯄꯣꯠ ꯈꯔꯗꯤ ꯂꯩꯔꯦꯕ ꯃꯌꯥꯝ, ꯌꯨꯝ ꯆꯠꯂꯒ ꯌꯦꯡꯍꯟꯖꯔꯛꯑꯒꯦ꯫ ꯑꯩꯈꯣꯏ ꯄꯔꯨꯁꯨ ꯃꯈꯣꯡ ꯍꯥꯝꯅꯤꯡꯉꯦ ꯍꯥꯏꯗꯅ, ꯑꯗꯩꯗꯤ ꯁꯣꯅꯨꯁꯨ ꯗꯨꯀꯥꯟ ꯃꯅꯨꯡꯗ ꯐꯝꯅ ꯑꯗꯨꯝ ꯂꯩꯔꯦ, ꯃꯕꯨꯛ ꯊꯤꯜꯂꯦꯅ꯫ ꯑꯌꯨꯛꯇꯩ ꯊꯣꯛꯂꯛꯄꯅꯤꯅ ꯋꯥꯔꯦꯕ ꯑꯉꯥꯡꯁꯤꯡꯁꯤꯁꯨꯅꯦ꯫ ꯉꯔꯥꯡꯁꯨ ꯆꯠꯂꯨꯔꯦ, ꯄꯣꯊꯥꯍꯧꯗ꯭ꯔꯦ꯫ ꯉꯔꯥꯡꯅ ꯖꯨ ꯆꯠꯂꯤꯅꯦ ꯑꯩ ꯆꯠꯂꯒ, ꯑꯗꯣ ꯉꯁꯤ ꯑꯃꯨꯛ ꯀꯩꯅꯣ ꯇꯧꯔꯃꯤꯅ, ꯑꯌꯨꯛꯇꯩ ꯊꯣꯛꯂꯛꯑꯃꯤꯅ ꯋꯥꯔꯦ꯫ ꯑꯗꯣ ꯀꯦꯕꯇ ꯃꯣꯏ ꯊꯥꯗꯣꯛꯑꯦ, ꯑꯗꯨꯒ ꯑꯩꯒ ꯃꯄꯥꯒꯅ ꯕꯥꯏꯛꯇ ꯌꯨꯝ ꯆꯠꯂꯅꯤ꯫ ꯑꯩꯉꯣꯟꯗ ꯊꯨꯡꯉꯦ ꯃꯌꯥꯝ꯫ ꯂꯣꯏꯔꯦ꯫ ꯏꯁ, ꯑꯩꯈꯣꯏ ꯃꯥ ꯅꯥꯍꯦꯔꯤꯁꯤ ꯌꯦꯡꯉꯨꯅꯦ, ꯀꯩ ꯃꯇꯧꯅꯣ? ꯑꯝꯇꯪꯗꯤ ꯇꯧꯁꯤꯔꯥ? ꯋꯥꯔꯦ ꯁꯥꯊꯤꯅ ꯃꯌꯥꯝ꯫ ꯍꯧꯖꯤꯛꯁꯦ ꯑꯩ ꯄꯔꯞ ꯄꯔꯞ ꯏꯔꯨ ꯃꯥꯏꯊꯔ ꯙꯨꯞ ꯊꯥꯗꯣꯛꯎꯗꯣꯏꯅꯤ꯫ ꯑꯩꯈꯣꯏ ꯃꯄꯥꯗꯤ ꯏꯪꯕꯅ ꯂꯣꯏꯔꯦ꯫ ꯑꯩꯈꯣꯏꯒꯤ ꯐꯤꯔꯣꯟ ꯕꯥꯏꯛꯇꯁꯨ ꯊꯧꯔꯛꯄꯗꯩꯗꯤ ꯐꯤꯔꯣꯟ ꯑꯂꯨꯝꯕꯒꯤ ꯑꯩꯈꯣꯏ ꯃꯃꯥꯏ ꯕꯦꯒꯇ ꯍꯥꯞꯆꯤꯟꯈ꯭ꯔꯦ꯫ ꯉꯁꯥꯏꯗꯤ ꯁꯥꯕꯅꯤꯅ ꯑꯝꯇ ꯂꯧꯊꯣꯛꯑꯣ꯫ ꯏꯪꯕ꯭ꯔꯥ? ꯎꯏꯪ ꯑꯃꯅꯤ꯫ ꯙꯨꯞ ꯊꯥꯕꯁꯨ ꯂꯣꯏꯔꯦ ꯃꯌꯥꯝ꯫ ꯑꯗꯨꯒ ꯍꯧꯖꯤꯛꯁꯦ ꯃꯥꯏ ꯃꯤꯠ ꯇꯥꯊꯣꯛꯅꯔꯛꯄꯒꯤ ꯀꯩꯅꯣꯝꯗꯤ ꯆꯥꯅꯕ ꯇꯧꯔꯒ ꯆꯥꯛ ꯊꯣꯡꯉꯅꯤ꯫ ꯕꯗꯥꯝꯒ ꯐꯤꯡꯒꯔ ꯄꯥꯄꯔꯒ ꯉꯧꯔꯦ, ꯆꯥꯔꯅꯤ ꯑꯁꯤꯃꯨꯛ꯫ ꯑꯆꯥꯄꯣꯠ ꯆꯥ ꯂꯣꯏꯔ ꯃꯇꯨꯡꯗ ꯃꯌꯥꯝ ꯐꯤ ꯂꯩꯔꯛꯄꯁꯦ ꯏꯅꯦꯝꯕꯣꯛꯀ ꯃꯃꯥꯒ ꯆꯞ ꯃꯥꯟꯅꯕ ꯀꯨꯔꯇꯥ ꯂꯩꯔꯦ ꯃꯌꯥꯝ, ꯃꯣꯏ ꯂꯧꯊꯣꯛꯅꯒ ꯂꯤꯠꯈ꯭ꯔꯦ, ꯌꯦꯡꯃꯤꯟꯅꯔꯁꯤ꯫ ꯁꯤ ꯂꯥꯏꯠ ꯁ꯭ꯀꯥꯏ ꯕ꯭ꯂꯨ ꯃꯆꯨꯁꯤꯒꯤ ꯑꯩꯈꯣꯏꯒꯤ ꯀꯩꯅꯣ ꯋꯥꯔꯛ ꯇꯧꯔꯤꯁꯦ, ꯑꯩꯅ ꯑꯁꯤꯃꯛ ꯀꯂꯔ ꯑꯅꯤꯃꯛ ꯄꯥꯝꯕꯅꯦꯕꯀꯣ, ꯑꯗꯨ ꯂꯩꯔꯝꯗꯦ꯫ ꯑꯗꯣ ꯁꯤ ꯃꯆꯨ ꯑꯃꯒ, ꯑꯗꯣ ꯏꯅꯦꯝꯕꯣꯛꯅ ꯁꯤ ꯀꯂꯔꯁꯦ ꯄꯥꯝꯃꯦ, ꯏꯅꯦꯝꯕꯣꯛ ꯁꯤ ꯂꯧꯔꯦ, ꯃꯃꯥꯅ ꯁꯤ ꯄꯥꯝꯃꯦ, ꯑꯩ ꯁꯤ ꯂꯧꯈꯔꯦ꯫ ꯑꯗꯣ ꯑꯩꯈꯣꯏ ꯃꯥꯗꯤ ꯃꯈꯥꯗ ꯐꯅꯦꯛ, ꯏꯅꯦꯝꯕꯣꯛꯇꯤ ꯄ꯭ꯂꯥꯖꯣ ꯁꯤꯝꯒ꯫ ꯑꯗꯣ ꯏꯀꯨꯕꯣꯛꯀꯤꯁꯦ ꯌꯦꯡꯉꯨꯅꯦ ꯃꯌꯥꯝ, ꯏꯀꯨꯕꯣꯛꯀꯤ ꯁꯤ ꯁ꯭ꯋꯦꯇꯔꯁꯦ ꯑꯩꯅ ꯈꯟꯕꯤꯕꯅꯤ, ꯐꯖꯕ꯭ꯔꯥ ꯌꯦꯡꯉꯨ, ꯐꯖꯕ꯭ꯔꯥ ꯏꯀꯨꯕꯣꯛ, ꯄꯥꯝꯃꯕ? ꯏꯀꯨꯕꯣꯛ ꯌꯥꯝ ꯄꯛꯆꯔꯦꯕꯣ ꯐꯖꯅ꯫ ꯑꯣ, ꯆꯧ, ꯅꯪ ꯌꯣꯝꯗ ꯂꯤꯠꯂꯣꯔꯣ ꯅ? ꯑꯩ ꯍꯧꯖꯤꯛ ꯀꯣꯕꯤ ꯁꯣꯜꯂꯤ꯫ ꯑꯩꯅ ꯙꯨꯞ ꯊꯥ ꯂꯣꯏꯔꯛꯄꯗ ꯃꯥ ꯀꯟꯅ ꯇꯧꯕꯤꯔꯝꯃꯤ, ꯃꯥ ꯁꯣꯏꯕꯤꯔꯝꯃꯤ꯫ ꯑꯩꯈꯣꯏ ꯆꯦꯡ ꯂꯧꯔꯒ ꯆꯦꯡꯒ ꯍꯥꯞꯆꯤꯟꯗ꯭ꯔꯦ꯫ ꯑꯩ ꯆꯥꯛ ꯄꯞ ꯄꯞ ꯊꯥꯒꯠꯂꯅꯤ, ꯃꯥ ꯍꯤꯟꯖꯥꯡ ꯅꯥꯄꯤꯒ ꯁꯣꯏꯕꯤꯈ꯭ꯔꯦ꯫ ꯐꯤ ꯃꯌꯥꯝ ꯂꯩꯔꯤ ꯃꯌꯥꯝ, ꯑꯗꯣ ꯇꯞ ꯇꯞꯅ ꯌꯦꯡꯍꯜꯂꯛꯀꯦ꯫ ꯑꯩ ꯍꯧꯖꯤꯛꯁꯦ ꯀꯩꯌꯨꯝ ꯑꯥꯗꯒꯤ ꯁꯨꯝ ꯈꯔ ꯈꯔꯗ ꯆꯥꯅꯔ ꯂꯥꯛꯄꯅꯤꯅꯅꯦ꯫ ꯁꯣꯝꯗꯁꯨ ꯑꯩꯈꯣꯏ ꯏꯅꯥꯎꯅꯨꯄꯤ ꯀꯟꯅ ꯂꯩꯔꯦ꯫ ꯇꯨ꯫ ꯃꯃꯥ ꯌꯦꯡꯉꯤ ꯃꯥ ꯀꯟꯅ꯫ ꯏꯁ, ꯄꯣꯁ ꯇꯧꯔꯤꯔꯣ ꯅꯪ? ꯑꯃꯅ ꯑꯩꯈꯣꯏ ꯌꯨꯝꯗ ꯃꯤ ꯂꯩꯖꯗꯕꯅꯤꯅꯀꯣ, ꯑꯁꯤꯅ ꯏꯅꯥꯎꯅꯨꯄꯤ ꯑꯇꯣꯝꯕꯤꯅꯤ, ꯃꯥ ꯌꯨꯝ ꯄꯥꯟꯗ꯭ꯔꯦꯕ꯫ ꯑꯃꯁꯤꯅ ꯏꯅꯥꯎꯅꯨꯄꯤ ꯑꯍꯟꯒꯤ ꯃꯆꯥꯅꯨꯄꯤꯒ ꯏꯅꯥꯎꯅꯨꯄꯤ ꯊꯝꯃꯝꯃꯦꯕ ꯌꯨꯝꯗ, ꯃꯥ ꯁꯪꯍꯟꯕ꯫ ꯑꯗꯨꯅ ꯑꯩꯈꯣꯏ ꯃꯥ ꯈꯔ ꯔꯤꯂꯦꯛꯁꯇ ꯂꯩꯔꯤꯃꯤ, ꯅꯠꯇ꯭ꯔꯗꯤ ꯃꯥ ꯆꯦꯟꯒꯦ ꯆꯦꯟꯒꯦ ꯍꯥꯏꯔꯛꯇꯣꯏꯅꯤ꯫ ꯍꯟꯗꯛ ꯑꯩꯈꯣꯏ ꯃꯥ ꯂꯤꯠꯂꯤꯅ, ꯑꯗꯨ ꯁꯣꯝꯗ ꯏꯅꯦꯝꯕꯣꯛ ꯀꯣꯠꯀ ꯂꯤꯠꯈꯔꯦ꯫ ꯍꯥ? ꯅꯪꯒꯤ ꯁ꯭ꯋꯦꯇꯔꯗꯣ꯫ ꯑꯃ ꯂꯣꯠꯈꯔꯦ, ꯑꯩꯈꯣꯏ ꯏꯅꯥꯎꯅꯨꯄꯤ ꯑꯍꯟ ꯂꯣꯠꯈꯔꯦ, ꯃꯆꯥꯅꯨꯄꯥ ꯌꯣꯡꯆꯥꯛ ꯄꯤꯖꯔꯤ ꯃꯥꯜꯂꯦ꯫ ꯕꯣꯕꯣꯏ꯫ ꯕꯣꯕꯣꯏ ꯃꯝ ꯆꯥꯏꯔꯣ? ꯄꯔꯨꯅꯤꯁꯦ, ꯄꯔꯨ꯫ ꯑꯣ, ꯄꯔꯨꯗ ꯂꯩꯌꯣ, ꯆꯞ ꯆꯥꯅꯤ ꯃꯩ꯫ ꯑꯩꯈꯣꯏ ꯃꯥ ꯌꯥꯝ ꯄꯣꯠ ꯂꯩꯊꯔꯛꯑꯕꯅꯤ ꯌꯥꯝꯅ꯫ ꯁꯤ ꯀꯂꯔꯁꯤ ꯌꯥꯝ ꯐꯖꯩꯕꯣ꯫ ꯎꯔꯕ ꯅꯪꯒꯤꯅꯤꯅꯦ, ꯑꯩ ꯑꯗꯩ ꯁꯤꯗꯁꯨ ꯃꯌꯥꯝ ꯂꯩꯔꯤ ꯃꯌꯥꯝ꯫ ꯑꯩꯁꯦ ꯍꯧꯖꯤꯛ ꯆꯥꯛꯈꯨꯝꯗ ꯆꯪꯉ ꯊꯕꯛ ꯂꯣꯏꯁꯜꯂꯨꯈꯤꯒꯦ꯫ ꯌꯦꯡꯉꯦꯅꯦ, ꯐꯖꯔꯕ ꯌꯦꯡꯉꯣ꯫ ꯏꯃꯥ, ꯃꯕꯨꯛꯇꯣ ꯀꯩꯗꯧꯅꯣꯅꯦ? ꯃꯕꯨꯛꯇꯣ ꯈꯛꯇꯪꯗꯤ꯫ ꯌꯥꯔꯣꯏ, ꯑꯗꯨꯒ ꯂꯥꯛꯇꯣꯏ ꯑꯣꯏꯔꯝꯒꯅꯤꯅ꯫ ꯍꯌꯦꯡ ꯐꯖꯩ꯫ ꯑꯗꯨ ꯍꯌꯦꯡ ꯂꯤꯠꯂ ꯐꯣꯇꯣ ꯀꯥꯞꯄꯤꯔꯅꯤ꯫ ꯏꯀꯨꯕꯣꯛꯀ ꯅꯣꯏꯅꯤ꯫ ꯏꯀꯨꯕꯣꯛꯀꯤ ꯍꯥꯏꯔꯦ ꯍꯥꯏꯔꯣ ꯂꯣꯏ ꯃꯥꯟꯅꯩ ꯅꯠꯇ꯭ꯔꯥ? ꯔꯦꯖꯔ ꯀꯩ ꯍꯥꯏꯔꯒꯦ? ꯐꯖꯩ ꯍꯥꯏꯕ꯭ꯔꯥ? ꯑꯁ, ꯐꯖꯩ, ꯐꯖꯩ꯫ ꯃꯁꯥ ꯉꯝꯗꯦꯅꯦ ꯀꯟꯅ꯫ ꯑꯩꯈꯣꯏ ꯃꯌꯥꯝ ꯐꯤꯔꯣꯟ ꯌꯦꯡꯅꯔꯤꯉꯩꯗ ꯑꯩꯈꯣꯏ ꯃꯄꯥꯅ ꯄꯔꯞ ꯄꯔꯞ ꯍꯤꯟꯖꯥꯡꯒ ꯊꯣꯡꯕꯤꯔꯛꯑꯦ ꯃꯌꯥꯝ꯫ ꯑꯩꯅꯗꯤ ꯆꯥꯛꯁꯦ ꯀꯥꯝꯃꯦꯕꯀꯣ, ꯂꯣꯏꯅ ꯊꯤꯗꯣꯛꯄ ꯂꯣꯏꯔꯦ꯫ ꯑꯗꯨꯒꯩꯗꯤ ꯑꯩꯈꯣꯏ ꯏꯀꯨꯕꯣꯛꯁꯦ ꯋꯥꯕꯅ ꯂꯣꯏꯔꯦ꯫ ꯉꯔꯥꯡꯁꯨ ꯆꯠ, ꯉꯁꯤꯁꯨ ꯆꯠ, ꯍꯌꯦꯡꯁꯨ ꯆꯠꯀꯅꯤ, ꯍꯪꯆꯤꯠꯁꯨ ꯆꯠꯇꯣꯏꯅꯦ ꯃꯌꯥꯝ꯫ ꯑꯩꯈꯣꯏ ꯄꯔꯨ ꯍꯥꯀꯠꯆꯔ ꯃꯥꯅ ꯍꯣꯠꯂꯣ ꯍꯥꯏꯅ ꯇꯧꯔꯤꯁꯦ ꯌꯦꯡꯉꯨ꯫ ꯍꯥꯎꯏꯅꯦ, ꯍꯥꯎꯕꯅꯤ, ꯊꯨꯝꯃꯤꯅꯦ꯫ ꯑꯗꯨꯒ ꯆꯥꯏꯕ ꯉꯝꯗ꯭ꯔꯦ꯫ ꯆꯥꯛꯆꯥ ꯂꯣꯏꯔꯕꯅꯤꯅ ꯃꯌꯥꯝ ꯑꯃꯨꯛ ꯐꯤꯁꯦ ꯌꯦꯡꯃꯤꯟꯅꯔꯁꯤ꯫ ꯂꯥꯛꯄꯒ ꯑꯣꯏꯃꯥ, ꯀ꯭ꯋꯥ ꯆꯥꯕꯗ ꯐꯨꯜꯂꯦ꯫ ꯄꯨꯊꯣꯛꯄ ꯍꯧꯈ꯭ꯔꯦ꯫ ꯑꯁꯣꯝꯒꯤ ꯃꯌꯨꯝꯁꯤꯅ ꯑꯩꯈꯣꯏ ꯃꯥꯒꯤ, ꯑꯁꯤ ꯃꯌꯨꯝꯁꯤꯅ ꯑꯩꯈꯣꯏ ꯏꯅꯦꯝꯕꯣꯛꯀꯤꯅꯤ꯫ ꯏꯅꯦꯝꯕꯣꯛꯀꯤ ꯌꯨꯝꯗ ꯑꯗꯨꯝ ꯃꯤꯉꯣꯟꯗꯁꯨ ꯊꯣꯜꯂꯨꯅꯕꯅꯦ꯫ ꯑꯗꯣ ꯑꯩꯈꯣꯏ ꯃꯥꯁꯦ ꯐꯦꯟꯁꯤ ꯕꯖꯥꯔꯗ, ꯑꯩꯈꯣꯏ ꯃꯥꯁꯦ ꯁ꯭ꯋꯦꯇꯔ ꯁꯤꯒꯨꯝꯕꯁꯦ ꯑꯅꯤꯈꯛ ꯑꯣꯏ ꯃꯥꯜꯂꯦꯀꯣ꯫ ꯃꯃꯥꯡꯗ ꯑꯃꯈꯛꯀ ꯂꯩꯈꯤꯕ ꯚꯤꯗꯤꯑꯣꯗꯗꯤ ꯍꯥꯞꯆꯈ꯭ꯔꯦ ꯃꯌꯥꯝ꯫ ꯑꯃꯈꯛꯀ ꯑꯩꯈꯣꯏ ꯃꯥꯒꯤꯗꯨꯅ ꯀ꯭ꯔꯤꯝ ꯀꯂꯔ ꯃꯆꯨꯗꯣ꯫ ꯑꯗꯨꯒ ꯑꯁꯤꯁꯨ ꯑꯅꯤꯈꯛꯀ ꯑꯗꯨꯝ ꯄꯨꯔꯛꯑꯦ꯫ ꯑꯩꯈꯣꯏ ꯃꯥ ꯏꯅꯦꯝꯕꯣꯛꯇ ꯑꯩꯅ ꯄꯤꯕ ꯃꯆꯨꯗꯣ ꯃꯥ ꯑꯉꯧꯕꯁꯦ ꯄꯥꯝꯖꯕꯖꯥꯠꯅꯤ꯫ ꯑꯉꯧꯕꯒ ꯁ꯭ꯀꯥꯏ ꯕ꯭ꯂꯨ ꯃꯆꯨꯒ꯫ ꯑꯉꯧꯕꯒ ꯁ꯭ꯀꯥꯏ ꯕ꯭ꯂꯨ ꯃꯆꯨꯒ ꯑꯅꯤꯃꯛ, ꯑꯅꯤꯈꯛ ꯄꯣꯔꯛꯑꯦ꯫ ꯑꯗꯨꯒꯩꯗꯤꯗꯨꯅ ꯀꯩꯅꯣ, ꯑꯁꯤꯅ ꯑꯩꯈꯣꯏ ꯏꯄ꯭ꯋꯥꯒꯤ꯫ ꯑꯗꯨ ꯃꯌꯥꯝ ꯑꯩꯉꯣꯟꯗ ꯀꯣꯃꯦꯟ ꯑꯗꯨꯝ ꯂꯥꯛꯑꯦ꯫ ꯑꯁꯤꯒꯗ ꯁꯨꯝ ꯑꯩꯒꯤ ꯚꯤꯗꯤꯑꯣꯗ ꯌꯥꯎꯕꯗꯨꯅ ꯑꯩꯈꯣꯏ ꯃꯄꯥꯒꯤ ꯃꯅꯥꯎ ꯅꯨꯄꯥꯅꯦꯕꯀꯣ꯫ ꯃꯅꯥꯎ ꯅꯨꯄꯥ ꯍꯥꯏꯁꯤꯅꯗꯤ ꯑꯩꯈꯣꯏ ꯅꯨꯄꯥꯒꯤ, ꯏꯅꯥꯎ ꯅꯨꯄꯥ ꯍꯥꯏꯁꯤꯅꯗꯤ ꯑꯩꯈꯣꯏ ꯃꯄꯥꯒꯤ ꯃꯅꯥꯎꯗꯣ ꯑꯗꯨꯝ ꯑꯣꯏꯔꯦ꯫ ꯑꯗꯨꯒ ꯏꯄ꯭ꯋꯥ ꯍꯥꯏꯁꯤꯅ ꯑꯩꯒꯤ ꯏꯅꯥꯎ ꯅꯨꯄꯥꯗꯨꯕꯨ, ꯑꯩꯒꯤ ꯍꯦꯛ ꯄꯣꯛꯃꯤꯟꯅꯕꯗꯨꯕꯨ ꯏꯄ꯭ꯋꯥ ꯀꯧꯏꯀꯣ꯫ ꯑꯗꯨ ꯏꯄ꯭ꯋꯥꯒꯤ ꯐꯨꯔꯤꯠꯅꯤ꯫ ꯑꯁꯤ ꯌꯥꯝ ꯐꯖꯩ꯫ ꯑꯩꯈꯣꯏ ꯃꯥꯅꯗꯤ ꯋꯥꯏꯠ ꯈꯜꯂꯤꯕꯀꯣ, ꯑꯩ ꯏꯄ꯭ꯋꯥꯗꯣ ꯋꯥꯏꯠ ꯄꯥꯝꯒꯜꯂꯦꯕ꯫ ꯑꯗꯨꯅ ꯑꯩꯅ ꯁꯤꯒꯨꯝꯕ ꯀꯂꯔꯁꯤꯁꯨ ꯑꯗꯨꯝ ꯁꯦꯠꯍꯜꯂꯨ, ꯃꯥ ꯄꯥꯝꯒꯅꯤ ꯌꯦꯡꯉꯨ ꯍꯥꯏꯕ ꯑꯩꯅ꯫ ꯑꯗꯩꯗꯤ ꯑꯁꯤꯅ ꯑꯩꯈꯣꯏ ꯃꯥꯅ ꯑꯩꯈꯣꯏꯒꯤ ꯏꯅꯥꯎꯅꯨꯄꯤ ꯌꯨꯝꯗ ꯊꯝꯃꯝꯃꯦꯕꯀꯣ, ꯏꯅꯥꯎꯅꯨꯄꯤ ꯑꯃ ꯌꯨꯝ ꯄꯥꯟꯈꯤꯕ ꯑꯃ, ꯑꯩꯈꯣꯏ ꯌꯨꯝꯗ ꯃꯤ ꯂꯩꯇꯕꯅꯤꯅ꯫ ꯑꯗꯣ ꯑꯗꯨꯒꯤ ꯃꯆꯥꯅꯤꯄꯥꯗ ꯃꯥꯅ ꯁꯨꯝ ꯁꯤ ꯅꯨꯡꯁꯤ, ꯑꯩꯈꯣꯏ ꯄꯔꯨꯅ ꯁꯦꯠꯄ ꯎꯕꯗꯨꯗ ꯃꯥ ꯁꯨꯝ ꯐꯖꯩ ꯍꯥꯏꯗꯅ ꯃꯥꯏ ꯃꯆꯥꯅꯤꯄꯥ ꯑꯃ ꯄꯨꯕꯤꯔꯦ꯫ ꯑꯗꯨꯒꯩꯗꯤ ꯑꯁꯤꯅ ꯃꯆꯥꯅꯨꯄꯤꯒꯤ, ꯏꯅꯥꯎꯅꯨꯄꯤꯗꯨꯒꯤ ꯃꯆꯥꯅꯤꯄꯥ ꯑꯃꯒ ꯅꯨꯄꯤ ꯑꯃꯒꯅꯦꯕ꯫ ꯑꯗꯨꯒ ꯑꯩꯈꯣꯏ ꯃꯥꯅ ꯉꯝꯕꯣꯡ ꯄꯨꯔꯛꯄꯁꯤꯗꯤ ꯂꯣꯏꯔꯦ꯫ ꯃꯥ ꯀꯅꯥ ꯀꯅꯥ ꯃꯌꯥꯝ ꯌꯦꯜꯂꯨꯈꯤꯗꯣꯔꯤ ꯍꯥꯏꯌꯦ꯫ ꯑꯗꯨꯅ ꯁꯣꯜ ꯇꯔꯨꯛꯈꯛꯅꯦ꯫ ꯑꯁꯤꯒꯤ ꯀ꯭ꯔꯤꯝ ꯀꯂꯔꯁꯤꯁꯨ ꯌꯥꯝ ꯐꯖꯕꯅꯤ, ꯌꯦꯡꯉꯨꯕ ꯃꯌꯥꯝ꯫ ꯐꯖꯗ꯭ꯔꯥ? ꯀꯩꯅꯣꯅꯦꯕꯀꯣ, ꯑꯩꯈꯣꯏ ꯁꯤ ꯀꯔꯤ ꯐꯤ ꯍꯥꯏꯅꯤ? ꯑꯃꯣꯟꯕ ꯐꯤ, ꯑꯩꯈꯣꯏ ꯊꯥ, ꯀꯩꯅꯣꯅꯦ, ꯅꯠꯇꯦ꯫ ꯁꯤ ꯑꯃꯣꯟꯕꯗꯨꯅꯦ꯫ ꯑꯁꯤ ꯂꯨꯝꯗꯣꯔꯕꯅꯦꯕ ꯏꯪꯕꯗꯅꯦ, ꯏꯟꯕꯗ꯫ ꯑꯗꯨꯒ ꯁꯤ ꯀꯂꯔꯁꯤꯝꯒ, ꯑꯗꯨ ꯑꯇꯣꯞꯄꯁꯨ ꯂꯩ, ꯇꯞ ꯇꯞꯅ ꯌꯦꯡꯍꯟꯖꯔꯛꯀꯦ ꯃꯌꯥꯝ꯫ ꯑꯗꯣ ꯑꯁꯤꯅ orange colour, light orange colour ꯍꯥꯏꯇꯥꯔꯦꯅꯦ꯫ ꯁꯤꯅ ꯂꯥꯏꯠ ꯒ꯭ꯔꯤꯟ ꯀꯂꯔ꯫ ꯑꯁꯤꯁꯨ ꯌꯥꯝ ꯐꯖꯩ꯫ ꯐꯖꯩꯀꯣ? ꯐꯖꯩ, ꯂꯥꯏꯠ ꯒ꯭ꯔꯤꯟ ꯀꯂꯔ꯫ ꯑꯗꯩ ꯑꯁꯤꯗꯤ ꯃꯃꯥꯡꯗ ꯑꯩꯅ ꯂꯩꯕꯗꯣ ꯌꯥꯝ ꯐꯖꯩ꯫ ꯑꯁꯤꯒꯤ ꯂꯩꯔꯣꯡꯁꯤꯁꯨ ꯐꯖꯩ ꯌꯦꯡꯉꯨ꯫ ꯑꯩꯈꯣꯏ ꯕꯕꯥ ꯁꯦꯂꯔ ꯑꯣꯏꯔꯤ, ꯌꯦꯡꯍꯜꯂꯤ ꯃꯥ꯫ ꯑꯁꯤꯁꯨ ꯐꯖꯩ꯫ ꯃꯌꯥꯝ ꯄꯨꯝꯅꯃꯛ ꯀꯃꯦꯟ ꯇꯧꯔ ꯄꯥꯝꯃꯗꯤ꯫ ꯑꯩꯈꯣꯏ ꯃꯃꯥꯅ ꯊꯣꯟꯕꯤꯗꯣꯔꯤ꯫ ꯑꯩꯈꯣꯏ ꯃꯥ ꯌꯦꯡꯉꯨꯅꯦ, ꯃꯁꯝꯒ ꯈꯣꯛꯀꯠꯂꯛꯑꯦꯅꯦ꯫ ꯎꯕ꯭ꯔꯅꯦ? ꯁꯤꯃ ꯂꯩꯔꯦ꯫ ꯐꯖꯔꯦ꯫ ꯁꯨꯈꯔꯦ ꯃꯥꯜꯂꯦꯀꯣ, ꯇꯔꯨꯛ꯫ ꯉꯥꯕꯣꯡ ꯁꯨꯔꯦ꯫ ꯑꯗꯨꯒ ꯂꯣꯏꯔ ꯃꯥꯜꯂꯦ꯫ ꯑꯗꯨꯒ ꯑꯩꯈꯣꯏ ꯃꯥꯒꯤ ꯐꯨꯔꯤꯠꯀ ꯑꯗꯩꯗꯤ ꯄ꯭ꯂꯥꯖꯣꯒꯁꯤꯗꯤ ꯑꯗꯨꯝ ꯍꯌꯦꯡꯁꯨ ꯁꯦꯠꯂꯛꯑꯅꯤꯀꯣ꯫ ꯄ꯭ꯂꯥꯖꯣꯁꯨ꯫ ꯑꯩꯅꯅꯦ, ꯀꯩꯅꯣ, ꯑꯩꯈꯣꯏꯒꯤ ꯁꯤꯒꯤ ꯀꯩꯅꯣꯗ, ꯑꯁꯤꯒꯤ ꯀꯨꯔꯇꯤꯗ ꯌꯥꯎꯔꯤꯕ ꯁ꯭ꯀꯥꯏ ꯀꯂꯔꯒ, ꯁ꯭ꯀꯥꯏ ꯀꯂꯔꯅ ꯋꯥꯔꯛ ꯇꯧ ꯁꯤꯒꯤ ꯃꯆꯨꯁꯦ ꯑꯩꯅ ꯂꯧꯅꯤꯡꯕꯅꯦꯕ꯫ ꯑꯗꯣ ꯀꯩꯅꯣ ꯇꯧꯗ꯭ꯔꯦ, ꯐꯪꯉꯛꯇ꯭ꯔꯦ꯫ ꯐꯪꯉꯛꯇꯕ ꯍꯥꯏꯗꯤ ꯑꯩꯈꯣꯏꯒꯤ ꯂꯦꯒꯤꯁꯇꯗꯤ ꯂꯩꯕ, ꯄ꯭ꯂꯥꯖꯣꯗ ꯐꯪꯉꯛꯇ꯭ꯔꯦꯕ꯫ ꯑꯗꯨꯅ ꯑꯗꯨꯝ ꯋꯥꯏꯠ ꯀꯂꯔ ꯑꯣꯏꯅ ꯄꯣꯔꯛꯑꯦ꯫ ꯊꯨꯞꯆꯟꯅ ꯂꯣꯏꯁꯤꯟꯈꯔꯦ ꯃꯌꯥꯝ꯫ ꯑꯁꯤ ꯑꯩꯈꯣꯏ ꯃꯥꯒꯤꯁꯦ ꯍꯥꯞꯆꯤꯟꯈ꯭ꯔꯁꯤ꯫ ꯑꯩꯈꯣꯏ ꯅꯨꯄꯥꯅ ꯊꯨꯞꯄ ꯃꯥꯜꯍꯜꯂꯒꯦ꯫ ꯍꯥꯏꯕꯁꯨ ꯂꯩꯇꯦ꯫ ꯑꯁꯤ ꯍꯥꯞꯆꯤꯟꯈ꯭ꯔꯒ ꯑꯁꯤ ꯑꯃꯨꯛ ꯆꯥꯏꯊꯣꯔꯛꯑꯒꯦ꯫ ꯀꯩꯅꯣ ꯍꯥꯏꯗꯤ ꯄꯨꯟꯁꯤꯟꯈ꯭ꯔꯗꯤ ꯑꯃꯨꯛ ꯀꯩꯅꯣ ꯇꯧꯅꯤ꯫ ꯑꯩ ꯑꯥꯗ ꯌꯦꯡꯉꯛꯇ꯭ꯔꯦ ꯐꯖꯅ꯫ ꯄꯣꯠ ꯌꯣꯟꯕ ꯆꯠꯆꯔꯅꯤ꯫ ꯅꯣꯏ ꯑꯃꯨꯛ ꯁꯤ ꯑꯃꯨꯛ ꯄꯤꯛ ꯊꯜꯂꯅꯤ꯫ ꯁꯤ ꯑꯃꯨꯛꯁꯦ ꯁꯟꯗꯣꯔꯛꯑꯅꯤ꯫ ꯐꯗꯤ ꯐꯖꯩ ꯀꯂꯔꯁꯦ꯫ ꯆꯥꯎꯋꯤ꯫ ꯑꯗꯨꯒꯩꯗꯤ ꯑꯩ ꯅꯦꯝꯕꯣꯛꯀ ꯃꯃꯥꯒꯗꯤ ꯆꯨꯔꯤꯗꯥꯔꯗꯣ ꯁꯦꯠꯇꯅ ꯂꯣꯏꯔꯦ꯫ ꯁꯤꯁꯤ ꯅꯦꯝꯕꯣꯛ ꯄꯨꯟꯁꯤꯜꯂꯝꯃꯤꯅꯦ꯫ ꯑꯗꯨꯏꯗꯤ ꯁꯤꯁꯤꯅ ꯏꯀꯨꯕꯣꯛꯀꯤꯗꯣ ꯁ꯭ꯋꯦꯇꯔꯗꯣ ꯂꯩꯔꯦ꯫ ꯑꯗꯨꯏꯗꯤ ꯀꯣꯠꯇꯨꯒ ꯀꯥꯏ ꯊꯝꯃꯝꯃꯖꯥꯠꯅꯣ? ꯀꯣꯠꯇꯨꯗꯤ ꯊꯝꯃꯝꯃ ꯃꯥꯜꯂꯦ꯫ ꯏꯅꯦꯝꯕꯣꯛꯁꯨ ꯁ꯭ꯋꯦꯇꯔ ꯑꯉꯧꯕꯁꯦ ꯍꯧꯖꯤꯛ ꯃꯃꯥꯒ ꯆꯞ ꯃꯥꯟꯅꯕꯗꯣ ꯃꯥ ꯃꯤꯉꯣꯟꯗ ꯄꯤꯗꯣꯏꯕ ꯑꯣꯏ ꯃꯥꯜꯂꯦ꯫ ꯑꯉꯧꯕ ꯑꯃꯈꯛꯀ ꯄꯣꯔꯛꯏ꯫ ꯑꯗꯨꯒꯩꯗꯤ ꯑꯁꯤꯁꯤꯅ ꯃꯥ ꯑꯉꯧꯕ ꯆꯞ ꯃꯥꯟꯅꯩ ꯅꯪꯒ꯫ ꯀꯩꯅꯣ ꯌꯥꯎꯕ꯭ꯔꯣ? ꯄꯣꯀꯦꯠ ꯌꯥꯎꯗꯦ꯫ ꯄꯣꯀꯦꯠ ꯌꯥꯎꯗꯦ, ꯁꯤꯁꯨ ꯄꯣꯀꯦꯠ ꯌꯥꯎꯗꯕꯅꯤ꯫ ꯁꯤꯅ ꯑꯩꯈꯣꯏ ꯏꯆꯟꯅꯨꯄꯤ ꯃꯆꯥ꯫ ꯑꯩꯅ ꯂꯩꯕꯗꯨꯅꯅꯦ ꯄꯣꯀꯦꯠ ꯌꯥꯎꯔꯦꯕ꯫ ꯁꯤ ꯐꯦꯟꯁꯤꯗ ꯌꯣꯟꯕꯁꯤꯅꯅꯦ ꯃꯑꯣꯡꯗꯤ ꯈꯔ ꯈꯔꯗꯤ ꯃꯥꯟꯅꯩ, ꯑꯗꯨꯒ ꯑꯩꯈꯣꯏꯒꯤ ꯄꯣꯀꯦꯠ ꯌꯥꯎꯗꯦ꯫ ꯑꯗꯨꯒ ꯁꯤꯅ ꯑꯩꯈꯣꯏ ꯅꯦꯝꯕꯣꯛꯅ ꯏꯆꯟꯅꯨꯄꯤꯒꯤ ꯃꯆꯥꯅꯨꯄꯤꯒꯤꯅꯦ ꯍꯥꯏꯅ ꯄꯨꯔꯛꯏꯅꯦ꯫ ꯑꯗꯨꯒꯩꯗꯤ ꯑꯁꯤꯅ ꯏꯅꯥꯎꯅꯨꯄꯥꯒꯤ ꯃꯆꯥꯅꯤꯄꯥꯒꯤ꯫ ꯌꯦꯡꯉꯨꯅꯦ, ꯁꯟꯗꯣꯔꯛꯑꯣꯅꯦ꯫ ꯁꯤꯅ ꯏꯅꯥꯎꯅꯨꯄꯥꯒꯤ ꯃꯆꯥꯅꯤꯄꯥꯒꯤ꯫ ꯐꯖꯕꯅꯤ ꯌꯥꯝꯅ ꯁꯤꯁꯦ꯫ ꯂꯣꯏꯔꯦ ꯃꯌꯥꯝ, ꯏꯅꯦꯝꯕꯣꯛꯀꯤꯁꯨ ꯑꯁꯤ ꯁꯦꯠꯅꯤ꯫ ꯑꯗꯨꯒꯩꯗꯤ ꯑꯁꯤ ꯁ꯭ꯋꯦꯇꯔꯁꯤꯗꯤ ꯑꯗꯨꯝ ꯂꯧꯊꯣꯛꯇ꯭ꯔꯦꯕꯀꯣ, ꯃꯃꯥꯡꯗ ꯄꯤꯕꯗꯨꯒ ꯆꯞ ꯃꯥꯟꯅꯔꯦ꯫ ꯑꯗꯣ ꯃꯌꯥꯝ, ꯑꯩꯈꯣꯏ ꯄꯔꯨꯁꯨ ꯇꯨꯝꯈ꯭ꯔꯦ ꯉꯁꯤꯒꯤꯗꯤ ꯅꯨꯡꯗꯥꯡ꯫ ꯉꯁꯤꯒꯤꯗꯤ ꯑꯗꯨꯝ ꯚꯤꯗꯤꯑꯣ ꯁꯤꯁꯨ ꯂꯣꯏꯁꯤꯟꯖꯔꯒꯦ ꯃꯌꯥꯝ꯫ ꯍꯧꯖꯤꯛ ꯍꯤꯞꯅꯔꯅꯤ꯫ ꯑꯁꯤ ꯍꯥꯞꯆꯤꯟꯈ꯭ꯔꯒ ꯑꯩꯁꯨ ꯀꯣꯔꯤ ꯋꯥꯏꯔꯝꯗꯤ ꯂꯣꯏꯁꯤꯜꯂꯝꯃꯕꯅꯤꯅ ꯀꯣꯝꯃꯦ꯫ ꯑꯗꯣ ꯉꯁꯤꯒꯤꯗꯤ ꯚꯤꯗꯤꯑꯣꯁꯤ ꯃꯌꯥꯝ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫